ꯃꯩꯇꯩꯗꯤ ꯑꯣꯏꯔꯒ ꯃꯩꯇꯩꯒꯤ ꯃꯥꯌꯣꯛꯇ ꯀꯨꯀꯤꯁꯤꯡꯒ ꯄꯨꯜꯂꯒ ꯊꯕꯛ ꯇꯧꯃꯤꯟꯅꯕ ꯃꯤꯑꯣꯏ ꯈꯔꯒꯤ ꯃꯊꯛꯇ ꯑꯩꯈꯣꯏꯅ ꯇꯧꯗꯅꯕ ꯆꯦꯛꯁꯤꯟ ꯋꯥꯔꯣꯜ ꯑꯩꯈꯣꯏꯅ ꯊꯝꯖꯕꯅꯤ꯫ ꯕꯕ꯭ꯂꯨ ꯂꯣꯏꯇꯣꯡꯕꯝ, ꯕꯕ꯭ꯂꯨ ꯂꯣꯏꯇꯣꯡꯕꯝ ꯍꯥꯏꯔꯤꯕ ꯅꯨꯄꯥ ꯑꯁꯤ ꯍꯥꯟꯅ ꯃꯃꯥꯡꯗꯁꯨ ꯑꯩꯈꯣꯏꯅ ꯃꯩꯇꯩ ꯂꯤꯈꯨꯜꯒꯤ ꯁꯥꯏꯠꯇꯒꯤ ꯃꯍꯥꯛ ꯑꯁꯤ ꯑꯩꯈꯣꯏꯅ ꯀꯨꯀꯤꯒ ꯄꯨꯜꯂꯒ, ꯑꯗꯨꯒ ꯑꯩꯈꯣꯏꯒꯤ ꯃꯄꯥꯟꯗꯒꯤ ꯆꯪꯉꯛꯏꯕ ꯏꯂꯤꯒꯦꯜ ꯏꯃꯤꯒ꯭ꯔꯦꯟ, ꯃ꯭ꯌꯥꯟꯃꯥꯔꯗꯒꯤ ꯆꯪꯉꯛꯏꯕ ꯃꯌꯥꯝꯁꯦ, ꯏꯂꯤꯒꯦꯜ ꯏꯃꯤꯒ꯭ꯔꯦꯟ ꯃꯌꯥꯝꯁꯤꯒ, ꯃꯌꯥꯝꯁꯦ ꯁꯦꯜꯇꯔ ꯄꯤꯕ, ꯑꯗꯨꯒ ꯃꯈꯣꯏꯗ ꯁꯄꯣꯔꯠ ꯇꯧꯕꯒꯤꯗꯃꯛꯇ ꯑꯩꯈꯣꯏꯅ ꯄꯕ꯭ꯂꯤꯛ ꯗꯣꯃꯦꯟꯗ ꯃꯍꯥꯛ ꯑꯁꯤ ꯑꯩꯈꯣꯏꯅ ꯃꯈꯥ ꯇꯥꯅ ꯊꯣꯛꯂꯛꯇꯅꯕ ꯍꯥꯟꯅ ꯃꯃꯥꯡꯗꯁꯨ ꯑꯩꯈꯣꯏꯅ ꯑꯊꯤꯡꯕ ꯊꯝꯈ꯭ꯔꯦ꯫ ꯑꯗꯒꯤ ꯁꯤꯒ ꯂꯣꯏꯅ ꯂꯣꯏꯅꯅ ꯃꯍꯥꯛꯅ ꯑꯩꯈꯣꯏꯒꯤ PDFꯀꯤ ꯋꯨꯃꯦꯟ ꯋꯤꯡ ꯀꯃꯥꯟꯗꯔ ꯑꯃ ꯃꯍꯥꯛꯅ ꯂꯥꯟ ꯃꯃꯥꯡꯗ ꯑꯩꯈꯣꯏꯒꯤ ꯏꯝꯐꯥꯜꯁꯤꯗ ꯊꯝꯃꯒ ꯇꯥꯡ 29, ꯃꯦꯒꯤ ꯇꯥꯡ 29 ꯐꯥꯎ ꯑꯩꯈꯣꯏꯒꯤ ꯃꯐꯝꯁꯤꯗꯒꯤ ꯃꯣꯅꯤꯇꯔ ꯇꯧꯔꯒ ꯃꯥꯅ ꯀꯟꯇ꯭ꯔꯣꯜ, ꯍꯥꯏꯗꯤ ꯂꯥꯟ ꯊꯣꯛꯅꯔꯤꯕ ꯑꯩꯈꯣꯏꯒꯤ ꯂꯩꯔꯤꯕ ꯂꯥꯂꯣꯡꯁꯤꯡꯁꯦ ꯃꯥꯅ ꯑꯩꯈꯣꯏꯒꯤ ꯏꯝꯐꯥꯜ ꯃꯌꯣꯟꯁꯤꯗ ꯍꯥꯏꯔꯤꯕ ꯅꯨꯄꯤ ꯃꯦꯔꯤ ꯃꯥꯌꯥ ꯍꯥꯏꯔꯤꯕ ꯑꯩꯈꯣꯏꯒꯤ ꯏꯂꯤꯒꯦꯜ ꯏꯃꯤꯒ꯭ꯔꯦꯟ PDFꯀꯤ ꯋꯨꯃꯦꯟ ꯋꯤꯡꯒꯤ ꯀꯃꯥꯟꯗꯔꯁꯤꯅ ꯁꯤꯗ ꯃꯐꯝꯁꯤꯗ ꯂꯩꯔꯒ ꯃꯣꯅꯤꯇꯔ ꯇꯧꯔꯒ ꯃꯥꯅ ꯑꯥꯗ ꯑꯩꯈꯣꯏꯒꯤ ꯒꯥꯏꯗ ꯀꯟꯇ꯭ꯔꯣꯜ ꯁꯤꯗꯒꯤ ꯃꯐꯝ ꯏꯝꯐꯥꯜꯁꯤꯗꯒꯤ ꯇꯧꯔꯒ ꯂꯩꯔꯝꯃꯦ꯫ ꯁꯤꯒꯤ ꯍꯥꯏꯔꯤꯕ ꯅꯨꯄꯤꯁꯦ ꯃꯥꯒꯤ ꯂꯩꯐꯝ ꯆꯥꯐꯝ ꯑꯗꯒꯤ ꯃꯥꯒꯤ ꯇ꯭ꯔꯥꯟꯁꯄꯣꯔꯠ ꯂꯣꯏꯅꯃꯛ ꯍꯧꯖꯤꯛꯀꯤ ꯍꯥꯏꯔꯤꯕ ꯕꯕ꯭ꯂꯨ ꯂꯣꯏꯇꯣꯡꯕꯝ ꯍꯥꯏꯔꯤꯕ ꯃꯤꯑꯣꯏ ꯑꯁꯤꯅ ꯇꯧꯔꯒ ꯂꯣꯏꯅꯃꯛ ꯃꯥꯅ ꯁꯤꯒꯤ ꯁꯤꯟꯕ ꯂꯥꯡꯕꯁꯤꯡꯁꯦ ꯃꯥꯅ ꯂꯣꯏꯅꯃꯛ ꯇꯧꯔꯝꯃꯦ꯫ ꯁꯤꯁꯨ ꯑꯩꯈꯣꯏ ꯃꯃꯥꯡꯗ ꯇꯥꯡ 29ꯗ ꯑꯩꯈꯣꯏꯅ ꯐꯥꯔꯒ ꯑꯩꯈꯣꯏꯒꯤ ꯈꯕꯔꯗꯁꯨ ꯃꯌꯥꯝꯁꯨ ꯂꯣꯏꯅꯃꯛ ꯎꯕꯤꯔꯝꯃꯒꯅꯤ꯫ ꯑꯩꯈꯣꯏ ꯈꯕꯔꯗ ꯇꯧꯔꯒ ꯎꯈꯤꯕꯅꯤ꯫ ꯁꯤꯗ ꯃꯤ ꯑꯃ, ꯑꯩꯈꯣꯏꯒꯤ ꯍꯧꯖꯤꯛ ꯍꯥꯏꯔꯤꯕ ꯅꯨꯄꯤꯁꯦ ꯐꯥꯕꯒꯤ ꯃꯇꯥꯡꯗꯁꯨ ꯂꯥꯟꯁꯦ ꯃꯩꯇꯩꯅ ꯍꯧꯕꯅꯤ, ꯑꯗꯨꯒ ꯑꯩꯈꯣꯏꯒꯤ ꯚꯦꯂꯤꯒꯤ ꯑꯦꯔꯤꯌꯥꯁꯤꯡꯁꯤꯗ ꯑꯩꯈꯣꯏꯒꯤ ꯍꯧꯖꯤꯛ ꯆꯔꯆ ꯑꯝꯇ ꯂꯩꯇ꯭ꯔꯦ ꯍꯥꯏꯅ ꯃꯥꯅ ꯍꯧꯖꯤꯛ ꯍꯧꯖꯤꯛꯁꯨ ꯃꯥꯅ ꯀ꯭ꯂꯦꯝ ꯇꯧꯔꯤ꯫ ꯁꯤꯒꯤ ꯃꯌꯥꯝꯁꯦ ꯃꯥ ꯈꯨꯗꯛꯇ ꯂꯦꯞꯄꯨ꯫ ꯍꯧꯖꯤꯛꯀꯤ ꯍꯥꯏꯔꯤꯕ ꯁꯤ PDFꯀꯤ ꯋꯨꯃꯦꯟ ꯋꯤꯡꯒꯤ ꯀꯃꯥꯟꯗꯔ ꯁꯤꯁꯤꯒ ꯄꯨꯜꯂꯒ ꯃꯍꯥꯛꯁꯦ UNꯗ ꯆꯠꯂꯤ, ꯑꯗꯨꯒ USꯇꯁꯨ, ꯑꯃꯦꯔꯤꯀꯥꯗꯁꯨ ꯂꯩ꯫ ꯑꯗꯨ ꯍꯥꯏꯔꯤꯕ ꯀꯩꯅꯣꯁꯤꯗ, ꯍꯥꯏꯔꯤꯕ ꯑꯩꯈꯣꯏꯒꯤ ꯃꯍꯥꯛꯅ ꯂꯩꯔꯤꯕ ꯀꯩꯅꯣꯁꯦ, ꯁꯤꯒꯤ ꯁꯦꯜꯇꯔ ꯄꯤꯔꯤꯕꯁꯦ ꯑꯩꯈꯣꯏꯒꯤ ꯍꯥꯟꯅꯒꯤ ꯆꯤꯐ ꯃꯤꯅꯤꯁꯇꯔ ꯑꯣꯏꯔꯝꯕ ꯑꯃꯒꯤ ꯃꯍꯥꯛꯀꯤ ꯏꯃꯨꯡ ꯃꯅꯨꯡ ꯑꯃꯁꯨꯡ ꯑꯩꯈꯣꯏꯒꯤ MLA, X MLA ꯑꯃꯒꯤ ꯃꯍꯥꯛꯀꯤ ꯃꯆꯥꯅꯨꯄꯥꯅ ꯌꯥꯎꯅ ꯍꯥꯏꯔꯤꯕ ꯃꯐꯝ ꯈꯔꯁꯤꯗ ꯃꯍꯥꯛꯅ ꯃꯍꯥꯛꯀꯤ ꯁꯦꯜꯇꯔ ꯄꯤꯕꯒꯤ ꯑꯩꯈꯣꯏ ꯗꯤꯇꯦꯜꯁ ꯂꯣꯏꯅꯃꯛ ꯐꯪꯉꯦ꯫ ꯑꯗꯨꯅ ꯌꯥꯔꯒꯗꯤ ꯍꯥꯏꯔꯤꯕ ꯕꯕ꯭ꯂꯨ ꯂꯣꯏꯇꯣꯡꯕꯝꯁꯤꯗꯤ ꯃꯥ ꯊꯝꯈ꯭ꯔꯣ, ꯃꯥꯗꯤ ꯃꯩꯇꯩꯒꯤ ꯑꯦꯒꯦꯟꯁꯇ ꯂꯩꯈ꯭ꯔꯕꯅꯤ꯫ ꯑꯗꯨꯅ ꯍꯥꯏꯔꯤꯕ ꯃꯥꯒ ꯌꯥꯔꯤꯉꯩꯗꯤ ꯃꯉꯣꯟꯗꯒꯤ ꯂꯥꯞꯊꯣꯛꯑꯒ ꯂꯩꯕꯤꯌꯨ꯫ ꯃꯌꯥꯝꯗꯣ ꯑꯩꯈꯣꯏꯅ ꯃꯃꯤꯡ ꯃꯊꯥ ꯐ꯭ꯂꯥꯁ ꯇꯧꯔꯛꯑꯒꯗꯤ ꯍꯥꯏꯔꯤꯕ ꯍꯧꯖꯤꯛ ꯂꯩꯔꯤꯕ ꯃꯩꯇꯩꯒꯤ ꯁꯦꯟꯇꯤꯃꯦꯟꯁꯤꯗ ꯂꯣꯏꯅꯃꯛ ꯃꯗꯨꯒꯤ ꯑꯐꯕꯗ ꯊꯣꯛꯂꯛꯄ ꯈꯨꯗꯤꯡꯃꯛꯇ ꯑꯩꯈꯣꯏꯅ ꯗꯥꯏꯇ ꯄꯨꯕ ꯉꯝꯃꯣꯏ ꯍꯥꯏꯕꯁꯤꯃꯛꯇ ꯃꯌꯥꯝ ꯃꯈꯥ ꯇꯥꯅ ꯈꯪꯍꯟꯖꯔꯤ꯫ ꯑꯗꯨꯒ ꯑꯩꯈꯣꯏꯅ ꯊꯤꯒꯠꯄꯗ ꯀꯦꯁ ꯑꯣꯏꯅ ꯃꯉꯣꯟꯗ ꯄꯩꯁꯥ ꯀꯌꯥ ꯀꯦꯁ ꯑꯣꯏꯅ ꯄꯤꯕꯗꯤ ꯈꯪꯗ꯭ꯔꯦ꯫ ꯑꯗꯨꯗꯨꯒ ꯍꯥꯏꯔꯤꯕ ꯕꯕ꯭ꯂꯨ ꯂꯣꯏꯇꯣꯡꯕꯝ ꯍꯥꯏꯔꯤꯕ ꯃꯤꯁꯛ ꯑꯁꯤꯗꯤ ꯑꯩꯈꯣꯏꯅ ꯀꯨꯀꯤꯗꯒꯤ ꯄꯩꯁꯥ ꯀꯌꯥ ꯂꯥꯛꯏ, ꯀꯌꯥ ꯆꯠꯈꯤ, ꯑꯗꯨꯒ ꯃꯉꯣꯟꯗ ꯀꯔꯤ ꯇꯧꯔꯤ, ꯀꯅꯥꯗꯒꯤ ꯄꯩꯁꯥ ꯂꯥꯛꯏ ꯍꯥꯏꯕꯁꯦ ꯏꯟ ꯗꯤꯇꯦꯜꯁ ꯑꯩꯈꯣꯏꯗ ꯔꯦꯀꯣꯔꯗ ꯂꯣꯏꯅꯃꯛ ꯂꯩ꯫ ꯁꯤ ꯅꯣꯡꯃ ꯅꯠꯇ꯭ꯔꯒ ꯅꯣꯡꯃ ꯁꯣꯏꯗꯅ ꯐꯣꯡꯗꯣꯔꯛꯈꯤꯅꯤ꯫ ꯑꯗꯨꯅ ꯍꯥꯏꯔꯤꯕ ꯃꯌꯥꯝꯁꯦ ꯁꯤꯒꯤ ꯕꯕ꯭ꯂꯨ ꯂꯣꯏꯇꯣꯡꯕꯝ ꯍꯥꯏꯔꯤꯕ ꯑꯁꯤꯗꯒꯤ ꯃꯌꯥꯝ ꯍꯧꯖꯤꯛꯀꯤ ꯍꯥꯏꯔꯤꯕ ꯃꯤꯁꯤꯡꯗꯣ ꯈꯤꯇꯪ ꯂꯥꯞꯅ ꯂꯥꯞꯅ ꯂꯩꯕꯤꯌꯨ꯫ ꯍꯌꯦꯡ ꯃꯗꯨꯒꯤ ꯃꯈꯣꯏꯅ ꯃꯤꯁꯤꯡꯗꯣ ꯗꯤꯇꯦꯜꯁꯇꯣ ꯂꯣꯏꯅꯃꯛ ꯐ꯭ꯂꯥꯁ ꯇꯧꯔꯛꯄ ꯃꯇꯝꯗꯗꯤ ꯍꯧꯖꯤꯛ ꯂꯩꯔꯤꯕ ꯃꯌꯥꯝꯒꯤ ꯁꯦꯟꯇꯤꯃꯦꯟꯁꯤꯅ ꯁꯣꯏꯗꯅ ꯃꯗꯨꯒꯤ ꯑꯐꯕꯇꯒꯤ ꯗꯥꯏꯇꯗꯨꯗꯤ ꯑꯩꯈꯣꯏꯅ ꯂꯧꯕ ꯑꯃꯨꯛ ꯍꯟꯅꯁꯨ ꯉꯝꯃꯔꯣꯏꯅ ꯃꯌꯥꯝꯗ ꯍꯥꯏꯖꯔꯤ꯫ ꯑꯗꯨꯒ ꯁꯤꯒꯤ ꯃꯊꯛꯁꯤꯗ ꯍꯧꯖꯤꯛ ꯑꯃꯨꯛ ꯉꯁꯤ ꯏꯀꯨꯏ ꯀꯨꯏꯗꯅ ꯍꯌꯦꯡ ꯍꯪꯆꯤꯠꯁꯤꯗ ꯕꯦꯡꯒ꯭ꯂꯣꯔ ꯃꯩꯇꯩ ꯑꯦꯁꯣꯁꯤꯌꯦꯁꯟ ꯕꯦꯡꯒ꯭ꯂꯣꯔ ꯍꯥꯏꯅ, ꯃꯅꯤꯄꯨꯔꯤ ꯃꯩꯇꯩ ꯑꯦꯁꯣꯁꯤꯌꯦꯁꯟ ꯕꯦꯡꯒ꯭ꯂꯣꯔ ꯁꯤꯁꯤꯒ ꯄꯨꯜꯂꯒ ꯃꯈꯣꯏꯅ ꯅꯥꯒꯥ ꯀꯨꯀꯤꯁꯤꯡꯒ ꯄꯨꯜꯂꯒ ꯃꯩꯇꯩꯒꯤ ꯃꯥꯌꯣꯛꯇ ꯃꯩꯇꯩꯅ ꯖꯦꯅꯣꯁꯥꯏꯠ ꯇꯧꯕꯅꯤ, ꯑꯗꯨꯅ ꯂꯥꯟꯁꯦ ꯃꯩꯇꯩꯅ ꯍꯧꯕꯅꯤ ꯍꯥꯏꯗꯅ ꯁꯤꯒꯤ ꯀꯩꯅꯣꯁꯤꯃ, ꯃꯣꯏꯒꯤ ꯄꯤꯁ ꯀꯩꯅꯣ ꯄ꯭ꯔꯣꯁꯦꯁ ꯀꯩꯅꯣ ꯑꯃ, ꯃꯤꯇꯤꯡ ꯑꯃ, ꯀꯟꯐꯔꯦꯟꯁ ꯑꯃ ꯇꯧꯔꯤꯁꯦ, ꯁꯤꯁꯨ ꯍꯥꯏꯔꯤꯕ ꯑꯩꯈꯣꯏꯒꯤ ꯃꯅꯤꯄꯨꯔꯤ ꯃꯩꯇꯩ ꯑꯦꯁꯣꯁꯤꯌꯦꯁꯟ ꯕꯦꯡꯒ꯭ꯂꯣꯔꯒꯤ ꯀꯥꯡꯕꯨꯁꯤꯡꯁꯨ ꯃꯣꯏꯗꯤ ꯁꯤꯒꯤ ꯃꯇꯥꯡꯁꯤꯗ ꯀꯩꯝꯇ ꯈꯪꯉꯝꯃꯣꯏ꯫ ꯃꯣꯏꯁꯨ ꯁꯤꯒꯤ ꯃꯤꯇꯤꯡꯁꯦ ꯇꯧꯗꯅꯕ ꯈꯪꯍꯜꯂꯤ, ꯑꯩꯈꯣꯏꯅ ꯍꯥꯏꯔꯤ꯫ ꯁꯤꯒꯤ ꯍꯣꯜ ꯀꯩꯅꯣꯁꯦ, ꯁꯤꯒꯤ ꯍꯣꯜ ꯕꯕ꯭ꯂꯨꯁꯤꯒꯤ ꯀꯩꯅꯣ, ꯃꯥꯒꯤ ꯁꯤꯒꯤ ꯐꯟꯗꯤꯡ ꯑꯗꯒꯤ ꯃꯥꯒꯤ ꯁꯤꯗ ꯂꯥꯛꯏꯕ ꯀꯩꯅꯣ ꯃꯌꯥꯝꯁꯦ, ꯁꯤꯒꯤ ꯐꯟꯗꯤꯡꯁꯤꯗ ꯌꯥꯝꯅ ꯆꯥꯎꯅ ꯆꯦꯟꯅꯔꯤꯕ ꯑꯩꯈꯣꯏꯒꯤ ꯍꯥꯟꯅꯁꯨ ꯃꯃꯥꯡꯗ ꯑꯩꯈꯣꯏꯒꯤ ꯀꯨꯀꯤꯁꯤꯡꯒ ꯄꯨꯜꯂꯒ ꯁꯨꯄ꯭ꯔꯤꯝ ꯀꯣꯔꯠꯇ ꯃꯩꯇꯩꯒꯤ ꯃꯥꯌꯣꯛꯇ ꯀꯦꯁ ꯊꯥꯡꯒꯠꯀꯅꯤ ꯍꯥꯏꯅ ꯑꯩꯈꯣꯏꯒꯤ ꯃꯌꯥꯝ ꯍꯧꯔꯛꯇꯨꯅ ꯃꯌꯨꯝ ꯃꯩ ꯊꯥꯒꯦꯅ ꯇꯧꯔꯨꯔꯕ ꯑꯦꯗꯚꯣꯀꯦꯠ ꯑꯃ, ꯃꯃꯤꯡꯗꯤ ꯄꯜꯂꯔꯣꯏ, ꯃꯥ ꯃꯁꯥ ꯑꯗꯨꯝ ꯈꯪꯉꯝꯃꯅꯤ꯫ ꯑꯦꯗꯚꯣꯀꯦꯠ ꯅꯍꯥꯛꯁꯨ, ꯅꯍꯥꯛꯅ ꯇꯧꯔꯤꯕ ꯑꯔꯥꯟꯕꯁꯤꯡꯗꯣ ꯃꯗꯨ ꯍꯧꯖꯤꯛ ꯕꯕ꯭ꯂꯨꯗꯒꯤ ꯂꯥꯞꯅ ꯂꯩꯌꯨ꯫ ꯃꯍꯥꯛꯅ ꯃꯍꯥꯛꯀꯤ ꯍꯥꯏꯔꯤꯕ ꯃꯩꯇꯩꯅ ꯑꯩꯈꯣꯏꯒꯤ ꯏꯃꯥ ꯏꯕꯦꯟ ꯃꯌꯥꯝꯅ ꯃꯍꯥꯛꯀꯤ ꯃꯌꯨꯝ ꯃꯩ ꯊꯥꯒꯦ ꯇꯧꯕꯗꯒꯤ ꯃꯥꯁꯦ ꯁ꯭ꯇ꯭ꯔꯦꯁ ꯂꯩꯔꯦ ꯍꯥꯏꯗꯅ ꯃꯍꯥꯛ ꯑꯁꯦ ꯌꯨꯔꯣꯞꯇ ꯀꯨꯀꯤꯁꯤꯡꯅ ꯇꯨꯔ ꯑꯃ ꯁꯤꯜꯂꯦ꯫ ꯇꯨꯔ ꯁꯤꯟꯕꯁꯤꯗ ꯃꯍꯥꯛꯅ ꯚꯥꯇꯤꯀꯥꯟ ꯁꯤꯇꯤꯗ ꯆꯠꯂꯦ꯫ ꯑꯗꯨꯒ ꯂꯩꯔꯤꯕ ꯃꯣꯏꯒꯤ ꯃꯤꯁꯅꯔꯤ ꯑꯗꯒꯤ ꯃꯣꯏꯒꯤ ꯑꯩꯈꯣꯏꯒꯤ ꯆꯔꯆꯀꯤ ꯂꯤꯗꯔ ꯃꯌꯥꯝꯁꯤꯡꯒ ꯎꯅꯔꯒ ꯐꯣꯔꯦꯟ ꯐꯟꯗꯤꯡ, ꯃꯍꯥꯛꯅ ꯇꯧꯏ꯫ ꯁꯤꯒꯤ ꯐꯣꯔꯦꯟ ꯐꯟꯗꯤꯡꯁꯦ ꯀꯩꯗꯧꯕꯗ ꯁꯤꯖꯤꯟꯅꯅꯕꯅꯣ ꯍꯥꯏꯔꯗꯤ ꯍꯧꯖꯤꯛ ꯗ꯭ꯔꯣꯟ ꯂꯩꯕ, ꯑꯗꯒꯤ ꯗ꯭ꯔꯣꯟꯒꯤ ꯕꯣꯝ ꯂꯩꯕꯗ ꯁꯤꯖꯤꯟꯅꯔꯤꯕ ꯄꯩꯁꯥ, ꯁꯨꯝꯕꯗ ꯃꯌꯥꯝꯗ ꯂꯣꯏꯅꯃꯛ ꯁꯤꯖꯤꯟꯅꯔꯤꯕ, ꯁꯨꯃꯥꯏꯅ ꯁꯤꯒꯤ ꯀꯩꯅꯣꯁꯤꯗ ꯂꯣꯏꯅꯃꯛ ꯁꯤꯖꯤꯟꯅꯔꯤ ꯉꯥꯛꯇꯅꯤ꯫ ꯅꯣꯡꯃꯩ ꯃꯔꯨ ꯂꯩꯕꯗ ꯁꯤꯖꯤꯟꯅꯔꯤꯕ, ꯑꯗꯩ ꯅꯣꯡꯃꯩ ꯑꯅꯧꯕꯗ ꯂꯩꯕꯗ ꯁꯤꯖꯤꯟꯅꯔꯤꯕ ꯁꯤꯒꯤ ꯃꯌꯥꯝꯁꯦ ꯍꯧꯖꯤꯛꯀꯤ ꯍꯥꯏꯔꯤꯕ ꯐꯟꯗꯤꯡꯁꯤꯗꯒꯤ ꯂꯥꯛꯄ ꯄꯩꯁꯥꯁꯤꯅ ꯁꯤ ꯑꯗꯨꯝ ꯁꯤꯖꯤꯟꯅꯕꯅꯦ ꯍꯥꯏꯕꯁꯨ ꯑꯗꯨꯝ ꯑꯗꯨꯒꯤ ꯀꯩꯅꯣꯗꯨꯗꯤ ꯍꯌꯦꯡ ꯀꯣꯟꯅ ꯑꯗꯨꯝ ꯍꯥꯏꯖꯔꯛꯑꯒꯦ꯫ ꯑꯗꯨꯗꯨꯒ ꯃꯍꯥꯛꯁꯨ, ꯍꯥꯏꯔꯤꯕ ꯅꯍꯥꯛꯁꯨ ꯆꯦꯛꯁꯤꯜꯂꯣ꯫ ꯅꯍꯥꯛꯅ ꯇꯧꯔꯤꯕ ꯑꯔꯥꯟꯕꯁꯤꯡꯗꯣ, ꯕꯕ꯭ꯂꯨꯒ ꯄꯨꯜꯂꯒ ꯇꯧꯔꯤꯕ ꯑꯔꯥꯟꯕꯁꯤꯡꯗꯣ ꯃꯗꯨ ꯇꯧꯒꯅꯨ꯫ ꯃꯗꯨꯝ ꯍꯧꯖꯤꯛ ꯑꯩꯈꯣꯏꯅ ꯄꯤꯔꯤꯕꯁꯤꯡ, ꯍꯧꯖꯤꯛ ꯑꯩꯈꯣꯏꯅ ꯍꯥꯏꯔꯤꯁꯦ ꯅꯃꯤꯡ ꯅꯊꯥ ꯄꯜꯂꯛꯑꯒꯗꯤ ꯂꯩꯔꯤꯕ ꯑꯩꯈꯣꯏꯒꯤ ꯃꯩꯇꯩꯒꯤ ꯁꯦꯟꯇꯤꯃꯦꯟꯁꯤꯗ, ꯍꯧꯖꯤꯛ ꯂꯩꯔꯤꯕ ꯃꯌꯥꯝꯒꯤ ꯁꯦꯟꯇꯤꯃꯦꯟꯁꯤꯗ ꯅꯈꯣꯏ ꯑꯐꯕ ꯑꯝꯇ ꯑꯣꯏꯔꯣꯏ꯫ ꯁꯤ ꯃꯌꯥꯝꯗ ꯍꯥꯏꯖꯒꯦ ꯇꯧꯕꯅꯤ꯫ NGO ꯇꯧꯔꯤꯕ ꯑꯩꯈꯣꯏꯒꯤ ꯍꯧꯖꯤꯛ NGO ꯇꯧꯔꯤꯕ ꯑꯩꯈꯣꯏꯒꯤ ꯇꯝꯄꯥꯛꯇ ꯂꯩꯔꯤꯕ NGO ꯇꯧꯔꯤꯕ ꯀꯥꯡꯕꯨꯁꯤꯡꯗꯁꯨ ꯀꯩꯅꯣꯝꯇ ꯍꯥꯏꯖꯒꯦ꯫ ꯍꯧꯖꯤꯛ ꯆꯨꯔꯆꯥꯟꯄꯨꯔꯒꯤ ꯑꯗꯒꯤ ꯀꯥꯡꯄꯣꯛꯄꯤꯒꯤꯗꯤ NGOꯁꯤꯡꯒꯤ ꯃꯣꯏꯒꯤ ꯁꯦꯟꯇ꯭ꯔꯦꯜ ꯐꯟꯗꯤꯡꯁꯦ ꯏꯟꯗꯤꯌꯥ ꯒꯣꯔꯃꯦꯟꯅ ꯍꯧꯖꯤꯛꯁꯦ ꯂꯣꯏꯅꯃꯛ ꯕ꯭ꯂꯣꯛ ꯇꯧꯔꯒ ꯊꯝꯕꯅꯤ꯫ ꯁꯤꯒꯤ ꯕ꯭ꯂꯣꯛ ꯇꯧꯔꯦ ꯈꯪꯕꯗꯒꯤ ꯇꯝꯄꯥꯛꯇ ꯂꯩꯔꯤꯕ NGOꯁꯤꯡꯅ ꯀꯨꯀꯤꯁꯤꯡꯒ ꯄꯨꯜꯂꯒ ꯇꯝꯄꯥꯛꯀꯤ NGOꯁꯤꯡꯁꯤꯗ ꯐꯟꯗꯤꯡꯁꯦ ꯂꯧꯊꯔꯒ ꯐꯟꯁꯦ ꯆꯦꯅꯦꯂꯥꯏꯁ ꯑꯁꯣꯝ ꯅꯥꯀꯟꯗ ꯊꯥꯕꯒꯤ ꯄꯣꯠ ꯑꯃ ꯇꯧꯔꯤꯁꯦ꯫ ꯁꯤ ꯂꯣꯏꯅꯃꯛ ꯑꯩꯈꯣꯏꯗꯤ ꯁꯤꯒꯤ NGOꯁꯤꯡꯒꯤ ꯗꯤꯇꯦꯜꯁꯨ ꯑꯩꯈꯣꯏꯗ ꯂꯣꯏꯅꯃꯛ ꯂꯩ꯫ ꯁꯤ ꯌꯥꯔꯒꯗꯤ ꯁꯤ ꯇꯧꯕꯤꯒꯅꯨ꯫ ꯁꯤ ꯀꯔꯤꯒꯨꯝꯕ ꯑꯩꯈꯣꯏꯅ ꯐ꯭ꯂꯥꯁ ꯇꯧꯔꯛꯑꯒꯗꯤ ꯅꯣꯏꯒꯤ NGO, ꯁꯤꯒꯤ NGOꯁꯤꯡꯁꯤꯁꯨ ꯑꯐꯕ ꯑꯝꯇ ꯑꯣꯏꯔꯣꯏ꯫ ꯑꯗꯨꯅ ꯌꯥꯔꯒꯗꯤ ꯍꯧꯖꯤꯛ ꯍꯥꯏꯔꯤꯕ ꯑꯦꯛꯁ CMꯒꯤ ꯃꯥꯒꯤ ꯏꯃꯨꯡ ꯃꯅꯨꯡ, ꯑꯦꯛꯁ MLAꯒꯤ ꯃꯍꯥꯛꯀꯤ ꯃꯆꯥꯅꯨꯄꯥ, ꯑꯗꯒꯤ ꯍꯥꯏꯔꯤꯕ ꯑꯦꯗꯚꯣꯀꯦꯠ ꯍꯥꯏꯔꯤꯕꯁꯤꯡꯁꯦ, ꯑꯗꯨꯒ NGO ꯇꯧꯔꯤꯕꯁꯤꯡ, ꯅꯈꯣꯏ ꯌꯥꯔꯒꯗꯤ ꯀꯩꯅꯣ ꯇꯧꯕ, ꯍꯧꯖꯤꯛ ꯈꯨꯗꯛꯇ ꯅꯣꯏꯅ ꯇꯧꯔꯤꯕ ꯊꯕꯛ ꯃꯌꯥꯝꯗꯨ ꯂꯦꯞꯄꯣ, ꯅꯠꯇ꯭ꯔꯒꯗꯤ ꯁꯤꯗ ꯊꯣꯛꯂꯛꯄ ꯑꯐ ꯐꯠꯇꯒꯤ ꯗꯥꯏꯇ ꯈꯨꯗꯤꯡꯃꯛ ꯅꯁꯥ ꯅꯁꯥꯅ ꯗꯥꯏꯇ ꯂꯧꯒꯗꯕꯅꯦꯅ ꯑꯗꯨꯝꯇꯪ ꯍꯥꯏꯖꯒꯦ ꯇꯧꯕ꯫